ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯔꯥꯁꯇ꯭ꯔꯄꯇꯤ ꯗ꯭ꯔꯧꯄꯗꯤ ꯃꯨꯔꯃꯨꯒꯤ ꯚꯥꯁꯟꯒ ꯂꯣꯏꯅꯅ ꯁꯪꯁꯗꯀꯤ ꯕꯖꯦꯠ ꯃꯤꯐꯝ ꯉꯁꯤꯗꯒꯤ ꯍꯧꯈ꯭ꯔꯦ꯫ ꯔꯥꯖ꯭ꯌ ꯁꯚꯥ ꯑꯃꯁꯨꯡ ꯂꯣꯛ ꯁꯚꯥꯒꯤ ꯑꯄꯨꯟꯕ ꯃꯤꯐꯝ ꯑꯗꯨꯗ ꯋꯥ ꯉꯥꯡꯕꯗ ꯔꯥꯁꯇ꯭ꯔꯄꯇꯤꯅ ꯍꯥꯏ, ꯕꯤꯛꯁꯤꯠ ꯚꯥꯔꯠ ꯖꯤ ꯔꯥꯝ ꯖꯤ ꯑꯦꯛꯅ ꯈꯨꯡꯒꯪꯒꯤ ꯃꯤꯌꯥꯝꯗ ꯑꯅꯧꯕ ꯏꯅꯣꯠ ꯑꯃ ꯍꯥꯞꯄꯒ ꯂꯣꯏꯅꯅ ꯆꯍꯤ ꯑꯃꯗ ꯅꯨꯃꯤꯠ 125ꯅꯤ ꯊꯕꯛ ꯄꯤꯕ ꯉꯝꯂꯒꯅꯤ꯫ ꯃꯍꯥꯛꯅ ꯍꯥꯏ, ꯇꯦꯔꯣꯔꯤꯁꯀꯤ ꯊꯧꯑꯣꯡꯁꯤꯡ ꯆꯠꯊꯔꯛꯄꯗ ꯚꯥꯔꯠꯅ ꯆꯞ ꯆꯥꯅ ꯊꯦꯡꯅꯒꯅꯤ꯫ ꯔꯥꯁꯇ꯭ꯔꯄꯇꯤꯅ ꯍꯥꯏ, ꯚꯥꯔꯠꯁꯨ ꯁ꯭ꯄꯦꯁ ꯇꯨꯔꯤꯖꯝ ꯄꯥꯏꯈꯠꯄ ꯉꯝꯕꯒꯤ ꯁꯛꯇꯤ ꯂꯩꯔꯦ꯫ ꯚꯥꯔꯠꯀꯤ ꯑꯦꯁꯇ꯭ꯔꯣꯅꯣꯠ ꯁꯨꯚꯥꯟꯁꯨ ꯁꯨꯛꯂꯥꯅ ꯏꯟꯇꯔꯅꯦꯁꯅꯦꯜ ꯁ꯭ꯄꯦꯁ ꯁ꯭ꯇꯦꯁꯟꯗ ꯆꯠꯈꯤꯕ ꯈꯣꯡꯆꯠ ꯑꯗꯨ ꯑꯩꯇꯤꯍꯥꯁꯤꯛ ꯑꯣꯏꯔꯕ ꯈꯣꯡꯆꯠ ꯑꯃꯒꯤ ꯑꯍꯧꯕꯅꯤ꯫ ꯂꯥꯛꯀꯗꯧꯔꯤꯕ ꯆꯍꯤ ꯈꯔ ꯑꯁꯤꯗ ꯂꯩꯕꯥꯛ ꯑꯁꯤꯒꯤ ꯑꯣꯏꯕ ꯁ꯭ꯄꯦꯁ ꯁ꯭ꯇꯦꯁꯟ ꯑꯃ ꯍꯥꯡꯗꯣꯛꯄꯒꯤ ꯃꯥꯏꯀꯩꯗ ꯆꯪꯁꯤꯜꯂꯛꯂꯤ꯫ ꯃꯍꯥꯛꯅ ꯍꯥꯏ, ꯌꯨꯔꯣꯄꯤꯌꯟ ꯌꯨꯅꯤꯌꯟꯒ ꯁꯍꯤ ꯇꯧꯅꯈꯤꯕ ꯐ꯭ꯔꯤ ꯇ꯭ꯔꯦꯗ ꯑꯦꯒ꯭ꯔꯤꯃꯦꯟꯠ ꯑꯁꯤꯅ ꯚꯥꯔꯠꯀꯤ ꯃꯦꯅꯨꯐꯦꯛꯆꯔꯤꯡ ꯑꯃꯁꯨꯡ ꯁꯔꯚꯤꯁꯦꯁꯀꯤ ꯁꯦꯛꯇꯔꯗ ꯆꯥꯎꯅ ꯈꯨꯗꯣꯡꯆꯥꯕ ꯄꯤꯔꯒꯅꯤ꯫ ꯃꯁꯤꯗꯁꯨ ꯅꯠꯇꯅ ꯈꯣꯡꯊꯥꯡ ꯑꯁꯤꯅ ꯂꯩꯕꯥꯛ ꯑꯁꯤꯒꯤ ꯅꯍꯥ ꯀꯌꯥꯗ ꯊꯕꯛ ꯄꯤꯕ ꯉꯝꯂꯒꯅꯤ꯫ ꯍꯌꯦꯡ ꯏꯀꯣꯅꯣꯃꯤꯛ ꯁꯔꯚꯦ ꯄꯨꯊꯣꯛꯀꯅꯤ, ꯑꯗꯨꯒ ꯐꯦꯕ꯭ꯔꯨꯋꯥꯔꯤ 1ꯗꯅ ꯁꯦꯟꯕꯥ ꯆꯍꯤ 2026-27ꯀꯤ ꯀꯦꯟꯗ꯭ꯔꯒꯤ ꯕꯖꯦꯠ ꯄꯨꯊꯣꯛꯀꯅꯤ꯫ ꯃꯤꯐꯝ ꯑꯁꯤꯗ ꯄꯨꯟꯅ ꯁꯤꯇꯤꯡ 30 ꯂꯩꯒꯅꯤ꯫ ꯃꯤꯐꯝꯒꯤ ꯑꯍꯥꯟꯕ ꯇꯥꯡꯀꯛ ꯐꯦꯕ꯭ꯔꯨꯋꯥꯔꯤ 13ꯗ ꯂꯣꯏꯁꯤꯟꯒꯅꯤ꯫ ꯑꯅꯤꯁꯨꯕ ꯇꯥꯡꯀꯛꯅ ꯃꯥꯔꯆ 9ꯗꯒꯤ ꯍꯧꯔꯒ ꯑꯦꯄ꯭ꯔꯤꯜ 2 ꯐꯥꯎꯕ ꯆꯠꯊꯒꯅꯤ꯫ ꯁꯃꯒ꯭ꯔ ꯁꯤꯛꯁꯥ ꯁꯦꯀꯦꯟꯗꯔꯤ ꯃꯅꯤꯄꯨꯔ 2024-25ꯒꯤ ꯃꯈꯥꯗ ꯅꯧꯅ ꯁꯥꯕ ꯀꯨꯝꯕꯤ ꯁꯦꯟꯇ꯭ꯔꯦꯜ ꯍꯥꯏ ꯁ꯭ꯀꯨꯜ ꯂꯥꯏꯕ꯭ꯔꯦꯔꯤ ꯑꯃꯁꯨꯡ ꯁꯥꯏꯟꯁ ꯂꯦꯕꯣꯔꯦꯇꯔꯤ ꯔꯨꯝ ꯉꯁꯤ MLA ꯁꯅꯁꯝ ꯄ꯭ꯔꯦꯝꯆꯟꯗ꯭ꯔ ꯑꯃꯁꯨꯡ ꯕꯤꯁꯅꯨꯄꯨꯔ ꯖꯤꯂꯥꯒꯤ ꯗꯦꯄꯨꯇꯤ ꯀꯃꯤꯁꯅꯔ ꯄꯨꯖꯥ ꯑꯦꯂꯥꯡꯕꯝꯅ ꯍꯥꯡꯗꯣꯛꯈ꯭ꯔꯦ꯫ ꯊꯧꯔꯝꯗꯨꯗ ꯋꯥ ꯉꯥꯡꯕꯗ ꯗꯦꯄꯨꯇꯤ ꯀꯃꯤꯁꯅꯔꯅ ꯍꯥꯏ, ꯃꯍꯩꯔꯣꯏꯁꯤꯡꯅ ꯂꯝ ꯈꯨꯗꯤꯡꯃꯛꯇ ꯆꯥꯎꯈꯠꯅꯕꯒꯤꯗꯃꯛ ꯊꯋꯥꯏ ꯌꯥꯎꯅ ꯃꯍꯩ ꯃꯁꯤꯡ ꯇꯝꯕꯒ ꯂꯣꯏꯅꯅ ꯀꯣ-ꯀꯔꯤꯀꯨꯂꯔ ꯑꯦꯛꯇꯤꯚꯤꯇꯤꯁꯁꯤꯡꯗ ꯁꯔꯨꯛ ꯌꯥꯒꯗꯕꯅꯤ꯫ ꯍꯣꯡꯂꯛꯂꯤꯕ ꯃꯇꯝꯒꯤ ꯑꯍꯣꯡꯕꯒ ꯆꯥꯟꯅꯅ ꯑꯥꯔꯇꯤꯐꯤꯁꯤꯌꯦꯜ ꯏꯟꯇꯦꯂꯤꯖꯦꯟꯁ ꯌꯥꯎꯅ ꯑꯅꯧ ꯑꯅꯧꯕ ꯃꯈꯜꯒꯤ ꯇꯦꯛꯅꯣꯂꯣꯖꯤꯁꯤꯡ ꯁꯤꯖꯤꯟꯅꯕꯒꯤ ꯇꯉꯥꯏꯐꯗꯕꯁꯨ ꯂꯩ꯫ ꯇꯨꯡꯗ ꯗꯦꯄꯨꯇꯤ ꯀꯃꯤꯁꯅꯔꯅ ꯕꯤꯁꯅꯨꯄꯨꯔꯗ ꯂꯩꯕ PM Shri ꯁ꯭ꯀꯨꯜ ꯑꯃ ꯑꯣꯏꯔꯤꯕ ꯖꯋꯥꯍꯔ ꯅꯕꯣꯗꯌ ꯕꯤꯗ꯭ꯌꯥꯂꯌꯗ ꯄꯥꯡꯊꯣꯛꯄ ꯀꯝꯃ꯭ꯌꯨꯅꯤꯇꯤ ꯃꯣꯕꯤꯂꯥꯏꯖꯦꯁꯟ ꯄ꯭ꯔꯣꯒ꯭ꯔꯥꯝ ꯑꯃꯗꯁꯨ ꯁꯔꯨꯛ ꯌꯥꯈꯤ꯫ ꯅꯨꯃꯤꯠ ꯅꯤꯅꯤ ꯆꯠꯊꯒꯗꯕ Advance in Computer Science and Application ꯍꯥꯏꯕ ꯋꯥꯔꯛꯁꯣꯞ ꯑꯃ ꯉꯁꯤ ꯃꯅꯤꯄꯨꯔ ꯌꯨꯅꯤꯚꯔꯁꯤꯇꯤꯗ ꯍꯧꯗꯣꯛꯈ꯭ꯔꯦ꯫ ꯇꯣꯉꯥꯟ ꯇꯣꯉꯥꯟꯕ ꯔꯤꯁꯔꯆꯀꯤ ꯂꯝꯁꯤꯡꯗ AI ꯁꯤꯖꯤꯟꯅꯕ ꯍꯥꯏꯕ ꯊꯤꯝꯗ ꯆꯠꯊꯔꯤꯕ ꯊꯧꯔꯝ ꯑꯁꯤ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯄꯣꯂꯤꯇꯤꯀꯦꯜ ꯁꯥꯏꯟꯁꯇ ꯍꯧꯗꯣꯛꯈꯤꯕꯅꯤ꯫ ꯍꯧꯗꯣꯛꯄꯒꯤ ꯊꯧꯔꯝꯗ ꯌꯨꯅꯤꯚꯔꯁꯤꯇꯤ ꯑꯁꯤꯒꯤ Vice Chancellor Professor N Lokendra, School of Mathematical and Physical Sciencesꯀꯤ Dean Professor Sumitra Phanjoubam, Research and Development Cellꯀꯤ Director Professor Ch. Ibohal Meitei, university ꯑꯁꯤꯒꯤ Registrar Professor M Premjit Singh ꯑꯃꯁꯨꯡ ꯄꯣꯂꯤꯇꯤꯀꯦꯜ ꯁꯥꯏꯟꯁ ꯗꯤꯄꯥꯔꯠꯃꯦꯟꯠꯀꯤ ꯍꯦꯗ ꯗꯣꯛꯇꯔ ꯈꯨꯃꯨꯛꯆꯝ ꯔꯣꯕꯤꯟꯗ꯭ꯔꯣ ꯁꯤꯡꯅꯆꯤꯡꯕ ꯁꯔꯨꯛ ꯌꯥꯈꯤ꯫ ꯋꯥꯔꯛꯁꯣꯞ ꯑꯁꯤꯒꯤ ꯁꯔꯨꯛ ꯑꯃ ꯑꯣꯏꯅ ꯑꯈꯪ ꯑꯍꯩꯁꯤꯡꯅ ꯋꯥ ꯉꯥꯡꯈꯤ ꯑꯃꯁꯨꯡ ꯉꯁꯤꯒꯤ ꯊꯝꯂꯤꯕ ꯍꯤꯔꯝ ꯑꯁꯤꯒꯤ ꯃꯇꯥꯡꯗ ꯄꯦꯅꯦꯜ ꯗꯤꯁꯀꯁꯟ ꯑꯃꯁꯨ ꯄꯥꯡꯊꯣꯛꯈꯤ꯫ Council of Higher Secondary Education ꯃꯅꯤꯄꯨꯔꯅ ꯂꯧꯕ ꯆꯍꯤ ꯑꯁꯤꯒꯤ ꯀ꯭ꯂꯥꯁ 12 ꯄꯔꯤꯈ꯭ꯌꯥꯒꯤ ꯑꯦꯛꯖꯥꯝ ꯁꯦꯟꯇꯔꯁꯤꯡ ꯂꯥꯎꯊꯣꯛꯂꯦ꯫ ꯀꯣꯁꯦꯝꯅ ꯊꯣꯛꯄ ꯆꯦꯔꯣꯜ ꯑꯃꯅ ꯍꯥꯏ, ꯀꯦꯟꯗꯤꯗꯦꯠꯁꯤꯡꯒꯤ ꯔꯣꯜ ꯅꯝꯕꯔꯁꯤꯡ ꯌꯥꯎꯕ ꯑꯦꯛꯖꯥꯝ ꯁꯦꯟꯇꯔꯁꯤꯡ ꯀꯥꯎꯟꯁꯤꯜꯒꯤ ꯋꯦꯕꯁꯥꯏꯠ www.cosem.nic.inꯗꯒꯤ ꯈꯪꯕ ꯌꯥꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯂꯩꯕꯥꯛ ꯑꯁꯤꯒꯤ ꯅꯍꯥꯁꯤꯡꯅ ꯉꯁꯤꯗꯤ ꯅꯦꯁꯟ ꯐꯥꯔꯁ ꯍꯥꯏꯕ ꯋꯥꯈꯜꯂꯣꯟ ꯑꯁꯤꯕꯨ ꯍꯦꯟꯅ ꯊꯧꯅꯥ ꯂꯤꯡꯖꯦꯜ ꯍꯥꯞꯂꯤ꯫ ꯅ꯭ꯌꯨ ꯗꯦꯜꯂꯤꯒꯤ ꯀꯔꯤꯌꯞꯄꯥ ꯄꯦꯔꯦꯗ ꯒ꯭ꯔꯥꯎꯟꯗ ꯄꯥꯡꯊꯣꯛꯄ ꯆꯍꯤꯒꯤ ꯑꯣꯏꯕ NCC PM ꯔꯦꯂꯤꯗ ꯋꯥ ꯉꯥꯡꯂꯗꯨꯅ ꯄ꯭ꯔꯙꯥꯟ ꯃꯟꯇ꯭ꯔꯤꯅ ꯍꯥꯏ, NCCꯅ ꯚꯥꯔꯠꯀꯤ ꯅꯍꯥꯁꯤꯡꯕꯨ ꯃꯁꯥꯅ ꯃꯁꯥꯕꯨ ꯊꯥꯖꯕ, ꯊꯛꯁꯤ ꯈꯥꯁꯤ ꯑꯃꯁꯨꯡ ꯖꯥꯇꯤ ꯑꯁꯤꯒꯤ ꯃꯇꯤꯛ ꯆꯥꯕ ꯅꯥꯒꯔꯤꯛ ꯑꯃ ꯑꯣꯏꯍꯜꯂꯤ꯫ ꯃꯍꯥꯛꯅ ꯍꯥꯏ, ꯉꯁꯤꯗꯤ ꯃꯥꯂꯦꯝꯒꯤ ꯂꯩꯕꯥꯛꯁꯤꯡꯅ ꯚꯥꯔꯠꯀꯤ ꯅꯍꯥꯁꯤꯡꯕꯨ ꯃꯈꯣꯏꯒꯤ ꯍꯩꯁꯤꯡꯕ ꯑꯃꯁꯨꯡ ꯅꯥꯠ ꯆꯠꯅꯕꯤ ꯈꯪꯕ ꯑꯁꯤꯗ ꯑꯆꯧꯕ ꯃꯤꯠꯌꯦꯡ ꯊꯝꯂꯛꯂꯤ꯫ ꯊꯧꯔꯝꯗꯨꯗ ꯁꯔꯨꯛ ꯌꯥꯈꯤꯕ ꯂꯩꯕꯥꯛ ꯁꯤꯟꯕ ꯊꯨꯡꯕꯒꯤ ꯀꯦꯗꯦꯠꯁꯤꯡ ꯑꯃꯁꯨꯡ ꯑꯣꯐꯤꯁꯥꯔꯁꯤꯡꯗ ꯅꯨꯡꯉꯥꯏꯕ ꯐꯣꯡꯗꯣꯛꯂꯗꯨꯅ ꯄ꯭ꯔꯙꯥꯟ ꯃꯟꯇ꯭ꯔꯤꯅ ꯍꯥꯏ, NCC ꯃꯁꯤꯡ ꯂꯥꯈ 20 ꯍꯦꯜꯂꯦ꯫ ꯃꯁꯤꯒꯤꯁꯨ ꯃꯊꯛꯇ ꯆꯍꯤ ꯑꯁꯤꯒꯤ ꯑꯣꯏꯅ ꯅꯨꯄꯤꯃꯆꯥ ꯀꯦꯗꯦꯠ ꯃꯁꯤꯡ ꯁꯔꯨꯛ ꯌꯥꯕꯗꯁꯨ ꯃꯍꯥꯛꯅ ꯅꯨꯡꯉꯥꯏꯕ ꯐꯣꯡꯗꯣꯛꯈꯤ꯫ ꯔꯥꯁꯇ꯭ꯔ ꯄ꯭ꯔꯊꯝ ꯀꯔꯇꯕ꯭ꯌ ꯅꯤꯁꯊꯥ ꯌꯨꯕ ꯍꯥꯏꯕ ꯊꯤꯝꯗ ꯄꯥꯡꯊꯣꯛꯈꯤꯕ NCC PM rally ꯑꯁꯤꯒ ꯂꯣꯏꯅꯅ ꯊꯥ ꯑꯃ ꯆꯨꯞꯅ ꯆꯠꯊꯔꯛꯄ NCC Republic ꯗꯦ ꯀꯦꯝꯞ 2026 ꯉꯁꯤ ꯂꯣꯏꯁꯤꯟꯈ꯭ꯔꯦ꯫ ꯀꯦꯝꯞ ꯑꯁꯤꯗ ꯅꯨꯄꯤꯃꯆꯥ 898 ꯌꯥꯎꯅ ꯄꯨꯟꯅ ꯀꯦꯗꯦꯠ 2406 ꯁꯔꯨꯛ ꯌꯥꯈꯤ꯫ ꯇꯣꯉꯥꯟ ꯇꯣꯉꯥꯟꯕ ꯃꯄꯥꯟ ꯂꯩꯕꯥꯛ 21ꯗꯒꯤ ꯂꯥꯛꯄ ꯅꯍꯥ 707ꯁꯨ ꯔꯦꯂꯤ ꯑꯁꯤꯗ ꯁꯔꯨꯛ ꯌꯥꯈꯤ꯫ ꯑꯦꯁꯤꯌꯥꯒꯤ ꯈ꯭ꯋꯥꯏꯗꯒꯤ ꯆꯥꯎꯕ civil aviation event wings India 2026 ꯉꯁꯤ ꯀꯦꯟꯗ꯭ꯔꯒꯤ ꯁꯤꯚꯤꯜ ꯑꯦꯚꯤꯌꯦꯁꯟ ꯃꯟꯇ꯭ꯔꯤ ꯔꯥꯝꯃꯣꯍꯟ ꯅꯥꯏꯗꯨꯅ ꯍꯧꯗꯣꯛꯈ꯭ꯔꯦ꯫ ꯍꯥꯏꯗ꯭ꯔꯕꯥꯗꯀꯤ ꯕꯦꯒꯝꯄꯦꯠ ꯑꯦꯌꯔꯄꯣꯔꯠꯇ ꯄꯥꯡꯊꯣꯛꯄ ꯊꯧꯔꯝꯗꯨꯗ ꯋꯥ ꯉꯥꯡꯕꯗ ꯁ꯭ꯔꯤ ꯅꯥꯏꯗꯨꯅ ꯍꯥꯏ, ꯀꯦꯟꯗ꯭ꯔ ꯁꯔꯀꯥꯔꯅ ꯂꯩꯕꯥꯛ ꯑꯁꯤꯒꯤ ꯑꯣꯏꯕ ꯄꯣꯠꯂꯝꯁꯤꯡ ꯄꯨꯊꯣꯛꯅꯕ ꯍꯣꯠꯅꯕꯗ ꯑꯍꯦꯟꯕ ꯃꯤꯠꯌꯦꯡ ꯊꯝꯂꯤ꯫ ꯃꯍꯥꯛꯅ ꯍꯥꯏ, ꯀꯦꯟꯗ꯭ꯔ ꯁꯔꯀꯥꯔꯒꯤ ꯊꯧꯔꯥꯡ ꯀꯌꯥꯅ ꯂꯩꯕꯥꯛ ꯑꯁꯤꯒꯤ ꯃꯤꯆꯝ ꯃꯤꯌꯥꯝꯕꯨ ꯐ꯭ꯂꯥꯏꯠꯇ ꯆꯠꯊꯣꯛ ꯆꯠꯁꯤꯟ ꯇꯧꯕꯒꯤ ꯈꯨꯗꯣꯡꯆꯥꯕ ꯐꯪꯍꯜꯂꯤ꯫ ꯄꯥꯎ꯫ ꯄꯥꯎ ꯂꯣꯏꯖꯔꯦ꯫